ꯑꯩꯈꯣꯏ ꯅꯝꯕꯨꯜ ꯇꯨꯔꯦꯟꯒꯤ ꯍꯧꯖꯤꯛꯀꯤ ꯐꯤꯕꯝꯅꯦ ꯍꯧꯖꯤꯛꯁꯤ ꯂꯩꯔꯤꯁꯦ꯫ ꯑꯁꯣꯝ ꯅꯥꯀꯟꯒꯤ ꯀꯩꯅꯣꯁꯤꯁꯨ, ꯃꯄꯥꯟꯁꯤꯁꯨ ꯈꯤꯖꯤꯛꯈꯛ ꯉꯥꯏꯔꯦ ꯌꯧꯒꯗꯕ꯫ ꯁꯣꯝ ꯅꯥꯀꯟꯒꯤꯁꯤꯁꯨ ꯅꯣꯡ ꯈꯤꯇꯪꯒ ꯇꯥꯔꯗꯤ ꯑꯃꯨꯛꯀ ꯍꯦꯟꯅ ꯐꯤꯕꯝ ꯁꯣꯛꯄꯒꯤ ꯐꯤꯕꯝꯅꯦ ꯁꯤꯗꯤ꯫ ꯅꯝꯕꯨꯜ ꯇꯨꯔꯦꯟꯒꯤ ꯐꯤꯕꯝ ꯍꯧꯖꯤꯛ ꯍꯧꯖꯤꯛ ꯑꯣꯏꯔꯤꯕ꯫ ꯍꯧꯖꯤꯛ ꯑꯩꯅ ꯂꯩꯖꯔꯤꯕ ꯃꯐꯝ ꯑꯁꯦ ꯃꯌꯥꯡ ꯏꯝꯐꯥꯜ ꯃꯥꯏꯕꯝꯗ ꯃꯐꯝ ꯑꯅꯤ ꯊꯣꯛꯅ ꯀꯥꯏꯕ, ꯑꯅꯤꯁꯤꯅ ꯁꯝꯖꯤꯟꯅꯔꯒꯗꯤ ꯐꯨꯠ 200ꯃꯨꯛ ꯁꯥꯡꯒꯗꯧꯕ꯫ ꯍꯧꯖꯤꯛ ꯍꯧꯖꯤꯛ ꯐꯨꯠ 150ꯃꯨꯛꯀꯤ ꯆꯥꯡꯗꯤ ꯄꯥꯁꯤꯜꯂꯛꯑꯦ꯫ ꯌꯥꯝꯅ ꯁꯥꯊꯤꯅ ꯀꯥꯏꯈ꯭ꯔꯦ꯫ ꯌꯨꯝ ꯀꯩ ꯀꯌꯥ ꯑꯃ ꯇꯦꯛ ꯇꯥꯔꯦ꯫ ꯃꯌꯥꯝ ꯃꯤꯠꯌꯦꯡ ꯇꯥꯕꯤꯌꯨ, ꯃꯌꯥꯡ ꯏꯝꯐꯥꯜ ꯃꯥꯏꯕꯝꯅꯤ꯫ ꯌꯥꯝꯅ ꯁꯥꯊꯤꯅ ꯀꯥꯏꯃꯟꯈꯤꯕꯅ ꯏꯁꯤꯡ ꯃꯌꯥꯝ ꯌꯦꯡꯕꯤꯌꯨ꯫ ꯏꯁꯤꯡ ꯏꯄꯣꯝ ꯑꯁꯤꯅ ꯌꯥꯝꯅ ꯀꯟꯈꯤꯕꯅ ꯃꯔꯝ ꯑꯣꯏꯔꯒ ꯌꯨꯝ ꯀꯩ ꯇꯦꯛꯈꯕ, ꯊꯣꯝꯊꯈꯤꯕ ꯌꯥꯎꯔꯦ꯫ ꯌꯨꯝ ꯃꯔꯤ ꯃꯉꯥ ꯃꯅꯨꯡꯗ ꯌꯨꯝ ꯃꯔꯤ ꯃꯉꯥ, ꯃꯉꯥ ꯇꯔꯨꯛ ꯇꯦꯛꯄ ꯍꯧꯔꯦ꯫ ꯈꯔ ꯂꯩꯔꯒ ꯑꯃꯨꯛ ꯇꯦꯛꯂꯛꯀꯗꯧꯕꯁꯨ ꯌꯥꯎꯔꯤ, ꯉꯥꯝꯊꯕ ꯌꯥꯎꯔꯦ꯫ ꯌꯥꯝꯅ ꯁꯥꯊꯤꯅ ꯀꯥꯏꯈ꯭ꯔꯦ꯫ ꯆꯦꯟꯊꯈꯤꯗꯅ꯫ ꯑꯗꯨ ꯁ꯭ꯋꯥꯏꯗ ꯌꯥꯝ ꯂꯦꯞꯄꯤꯅꯣꯀꯣ, ꯈꯨꯠ ꯆꯥꯎꯔꯕꯅꯦ꯫ ꯀꯨꯝꯊꯔꯣ, ꯅꯣꯏꯁꯨ ꯀꯨꯝꯊꯔꯣ, ꯀꯨꯝꯊꯔꯣ꯫ ꯁꯤ ꯉꯔꯥꯡ ꯀꯥꯏꯒꯦ ꯇꯧꯗꯅ ꯁꯤꯁꯨ ꯀꯥꯏꯒꯦ ꯇꯧꯔꯤꯅꯦ꯫ ꯂꯣꯏ ꯐꯨꯛ ꯐꯨꯛ ꯂꯥꯎꯔꯕꯅꯦ꯫ ꯂꯩꯔꯛꯑꯒꯦ꯫ ꯌꯥꯎꯔꯤꯅꯦ꯫ ꯑꯩꯁꯨ ꯑꯆꯧꯕꯗꯨꯅꯤ ꯌꯦꯡꯉꯤ꯫ ꯉꯥꯗꯤ ꯀꯔꯥꯏ? ꯉꯥꯗꯨꯗꯤ ꯏꯕꯨꯡꯉꯣ ꯐꯪꯗꯦ꯫ ꯂꯣꯏꯔꯦ, ꯏꯔꯣꯡꯒꯤ SDC ꯑꯣꯐꯤꯁꯁꯤ ꯂꯣꯏꯔꯦ, ꯏꯔꯣꯡ ꯆꯥꯁꯥꯕꯒꯤ꯫ SDC office, SDC ꯑꯣꯐꯤꯁꯇ ꯏꯟ ꯆꯤꯡꯅꯔꯤ꯫ ꯄꯨꯛꯂꯥꯎꯕꯤ ꯑꯃ ꯂꯥꯛꯈ꯭ꯔꯦ, ꯁꯅꯥ ꯉꯥ꯫ ꯉꯥ ꯑꯆꯧꯕ ꯌꯥꯎꯕ꯭ꯔꯣ? ꯑꯆꯧꯕ? ꯑꯆꯧꯕ ꯌꯥꯎꯕ꯭ꯔꯣ? ꯅꯠꯇꯦ, ꯀꯦꯖꯤ 2ꯒꯨꯝꯕ ꯇꯥꯕ꯫ ꯉꯥ ꯑꯆꯧꯕ ꯌꯥꯎꯅꯕ꯭ꯔꯣ, ꯏꯆꯦ? ꯏꯁꯤꯡ ꯀꯥꯏꯕꯩꯅ ꯀꯥꯏꯕ, ꯉꯥ ꯐꯥꯕꯩꯅ ꯐꯥꯕ, ꯌꯦꯡꯕꯩꯅ ꯌꯦꯡꯕꯅꯤ ꯇꯧꯅꯔꯤꯁꯦ꯫ ꯉꯥ ꯀꯌꯥꯝ ꯆꯥꯎꯕ ꯌꯥꯎꯒꯦ ꯉꯥ? ꯉꯥꯏꯈꯣ, ꯂꯧꯁꯤꯀꯣ, ꯁꯤꯁꯨ ꯑꯗꯨꯝ ꯈꯤꯇꯪ ꯀꯩꯗꯧꯋꯤ꯫ ꯍꯥꯏꯐꯦꯠ ꯌꯦꯡꯍꯜꯂꯝꯒꯦ ꯉꯥꯁꯦ꯫ ꯑꯁꯤ ꯂꯩꯔꯦ, ꯀꯥꯏꯊꯔꯤꯁꯦ ꯁꯤꯗ ꯑꯣꯏꯔ ꯃꯥꯜꯂꯦ꯫ ꯁꯤ ꯍꯥꯏꯐꯦꯠ ꯆꯪꯁꯤꯜꯂꯨꯁꯤ ꯂꯥꯎ꯫ ꯉꯥꯗꯣ ꯀꯦꯖꯤ 2ꯒꯨꯝꯕꯀꯣ, 2 ꯌꯧꯕ ꯑꯃꯗꯤ ꯌꯦꯡꯁꯦ꯫ ꯁꯤꯗ ꯂꯩꯔꯦ꯫ ꯏꯁꯤꯡꯁꯦ ꯑꯁꯣꯝꯗꯒꯤ ꯇꯨꯔꯦꯜ, ꯏꯝꯐꯥꯜ ꯇꯨꯔꯦꯜꯗꯒꯤ ꯆꯨꯔꯥꯔꯣꯝꯗ ꯀꯥꯏꯔꯛꯑꯒ, ꯁꯤ ꯆꯦꯟꯁꯤꯜꯂꯛꯑꯒ ꯑꯃꯨꯛ ꯁꯤꯗ ꯄꯥꯂꯤꯁꯦ ꯑꯃꯨꯛ ꯀꯥꯏꯈꯤꯕꯅꯦꯕ꯫ ꯑꯗꯨꯅ ꯐꯥꯝꯁꯤꯡꯁꯤ, ꯁꯤꯗ ꯂꯩꯕ ꯐꯥꯝꯁꯤꯡꯁꯤ ꯂꯣꯏꯅ ꯄꯥꯊꯣꯛꯑꯦ꯫ ꯑꯗꯨꯅ ꯃꯌꯥꯝ ꯏꯟ ꯆꯤꯡꯅꯔꯤꯁꯦ꯫ ꯉꯥ ꯌꯥꯎꯕ꯭ꯔꯥ ꯌꯦꯡꯁꯤ꯫ ꯁꯤꯗ ꯂꯩꯔꯦ, ꯀꯥꯏꯊꯔꯤ ꯃꯐꯝꯁꯤ ꯁꯤꯗ ꯂꯩꯔꯦ꯫ ꯏꯁꯤꯡꯁꯤ ꯌꯥꯝꯅ ꯀꯟꯅ ꯆꯦꯜꯂꯦ ꯏꯁꯤꯡꯁꯤ꯫ ꯏꯁꯤꯡꯁꯤ ꯁꯤꯗ ꯂꯩ꯫ ꯏꯁꯤꯡ ꯆꯦꯜꯂꯤ ꯃꯐꯝꯁꯤ꯫ ꯌꯥꯝ ꯀꯟꯅ ꯆꯦꯜꯂꯦ ꯏꯁꯤꯡꯁꯤ꯫ ꯃꯌꯥꯝꯁꯨ ꯉꯥ ꯐꯥꯔꯤ, ꯏꯁꯤꯡꯁꯨ ꯀꯥꯏꯔꯤ꯫ ꯁꯤꯜꯚꯔꯅꯤꯅꯦ꯫ ꯑꯁ, ꯏꯁꯤꯡ ꯐꯖꯅ ꯀꯜꯂꯦ, ꯐꯖꯅ꯫ ꯁꯤꯅ ꯊꯨꯝꯃꯛꯇꯁꯨ ꯇꯣꯞꯄꯥꯠꯇꯅꯤ ꯂꯣꯏ ꯊꯨꯝꯗꯣꯔꯤꯁꯦ꯫ ꯁꯣꯝꯗꯅ ꯂꯣꯛꯇꯥꯛ ꯑꯣꯏꯔꯦ꯫ ꯑꯆꯧꯕꯔꯣ? ꯑꯆꯧꯕ ꯂꯩ, ꯑꯩꯈꯣꯏ ꯆꯠꯄ ꯌꯥꯔꯣꯏꯌꯦ꯫ ꯑꯩꯈꯣꯏ ꯆꯠꯄ ꯌꯥꯔꯣꯏꯌꯦ ꯁꯣꯝꯗ꯫ ꯏꯟ ꯌꯧꯔꯛꯑꯗꯤ ꯑꯁꯦ ꯉꯥ ꯌꯥꯔꯨꯕ ꯌꯥꯕꯅꯦ꯫ ꯏꯁꯤꯡ ꯀꯥꯏꯔꯁꯨ ꯉꯥꯗꯤ ꯃꯥꯡꯍꯟꯕ ꯐꯠꯇꯦꯅ ꯃꯌꯥꯝꯁꯤ ꯉꯥ ꯐꯥꯅꯕ꯫ ꯏꯔꯣꯡ ꯍꯩꯕꯣꯡ ꯃꯈꯣꯡꯗꯅꯤ꯫ ꯍꯧꯖꯤꯛ ꯄꯨꯡ 12ꯒ ꯃꯤꯅꯤꯠ 12 ꯆꯠꯂꯦ꯫ ꯏꯝꯐꯥꯜ ꯇꯨꯔꯦꯟ ꯏꯁꯤꯡ ꯍꯧꯖꯤꯛꯐꯥꯎ ꯍꯦꯟꯒꯠꯂꯛꯄ ꯁꯨꯡꯂꯦꯞ ꯂꯦꯞꯇꯦ꯫ ꯉꯁꯥꯏ ꯁꯤꯒꯤ ꯃꯌꯥꯝ ꯂꯩꯁꯦ ꯏꯁꯤꯡ ꯆꯪꯉꯝꯗꯕꯅꯤ꯫ ꯍꯧꯖꯤꯛꯇꯤ ꯏꯁꯤꯡ ꯖꯔ ꯋꯥꯡꯈꯠꯂꯛꯄꯗꯒꯤ ꯍꯧꯖꯤꯛ ꯀꯟꯅꯕꯨꯗꯤ ꯍꯣꯠꯅꯔꯤꯀꯣ꯫ ꯏꯃꯥ ꯅꯨꯄꯥꯅꯦ꯫ ꯃꯥꯃ, ꯑꯩ ꯄꯔꯤꯁꯟ ꯂꯦꯞꯄꯅꯤꯀꯣ, ꯑꯝꯇ ꯅꯍꯥꯟ ꯇꯧꯔꯝꯃꯤ꯫ ꯀꯔꯝꯕ ꯗ꯭ꯔꯣꯟꯗꯅꯣꯅꯦ? CPIꯗ ꯇꯧꯗꯣꯏꯔꯅꯦ ꯍꯥꯏꯈꯤꯕꯅꯦ꯫ ꯁꯦ, ꯏꯁꯤꯡꯁꯦ ꯂꯦꯚꯦꯜꯁꯦ ꯂꯝꯕꯤꯗꯒꯤ ꯐꯨꯠ 3, ꯍꯥ? ꯀꯔꯤ? ꯌꯥꯏ꯫ ꯐꯨꯠ 3ꯒꯨꯝꯕꯩ ꯆꯥꯡꯗꯤ꯫ ꯉꯁꯤꯗꯤ ꯀꯥꯖ ꯀꯨꯃꯥꯔꯅ ꯉꯥꯡꯒꯗꯕꯅꯤ꯫ ꯑꯩꯁ, ꯍꯥꯏ, ꯍꯥꯏ, ꯁꯤꯗꯤ ꯄꯨꯛ ꯌꯧꯔꯦ꯫ ꯁꯤꯗꯩꯗ ꯉꯥ, ꯁꯨꯝꯕ ꯐꯧ ꯉꯥ ꯁꯤꯔꯤꯁꯤꯅ ꯀꯩꯒꯤꯅꯣ? ꯑꯣ, ꯂꯥꯡꯗ ꯊꯨꯕ꯫ ꯂꯥꯎ, ꯂꯥꯎ꯫ ꯑꯩꯈꯣꯏ ꯍꯧꯖꯤꯛ ꯂꯥꯛꯆꯔꯤꯕ ꯃꯐꯝ ꯑꯁꯤ ꯀꯣꯡꯕ ꯅꯣꯡꯊꯣꯝꯕꯝ ꯂꯩꯀꯥꯏꯗꯅꯤ꯫ ꯉꯔꯥꯡ ꯅꯣꯡꯉꯥꯜꯂꯝꯗꯥꯏꯗ ꯂꯥꯏꯕꯛ ꯊꯤꯕꯗꯒꯤ ꯍꯥꯏꯕ ꯇꯥꯔꯦ, ꯇꯨꯔꯦꯟ ꯇꯣꯔꯕꯥꯟ ꯀꯥꯏꯔꯛꯄ, ꯏꯁꯤꯡ ꯄꯥꯊꯣꯔꯛꯄ, ꯈꯦꯇ꯭ꯔꯤꯒꯥꯎ, ꯈꯦꯇ꯭ꯔꯤ ꯑꯋꯥꯡ ꯂꯩꯀꯥꯏꯗ ꯏꯁꯤꯡ ꯏꯆꯥꯎꯗ ꯁꯨꯝ ꯂꯥꯛꯄ ꯃꯔꯝꯅ ꯀꯣꯡꯕ ꯅꯣꯡꯊꯣꯝꯕꯝ ꯂꯩꯀꯥꯏ ꯌꯧꯁꯤꯜꯂꯛꯇꯨꯅ ꯍꯧꯖꯤꯛ ꯁꯤꯒꯤ ꯐꯤꯕꯝꯗ ꯂꯩꯔꯦ꯫ ꯑꯗꯨꯕꯨ ꯌꯨꯝ ꯀꯌꯥ ꯏꯁꯤꯡ ꯊꯨꯝꯖꯤꯟꯈꯤꯕꯗꯒꯤ ꯁꯣꯝꯗ ꯎꯔꯤꯕ ꯀꯝꯃ꯭ꯌꯨꯅꯤꯇꯤ ꯍꯣꯜꯁꯤꯗ ꯑꯩꯈꯣꯏ ꯈꯨꯗꯛꯀꯤ ꯑꯣꯏꯅ ꯔꯤꯂꯤꯐ ꯀꯦꯝꯞ ꯑꯃ ꯍꯥꯡꯉꯒ ꯂꯩꯔꯦ꯫ ꯔꯤꯂꯤꯐ ꯀꯦꯝꯞ ꯑꯃ ꯍꯥꯡꯉꯒ, ꯅꯦ, ꯁꯦ ꯃꯣꯏ ꯔꯤꯂꯤꯐ ꯀꯦꯝꯞ ꯏꯃꯨꯡ ꯀꯌꯥꯃꯨꯛꯀꯤꯅꯣ ꯁꯤ ꯂꯩꯁꯦ? ꯂꯥꯏꯁ꯭ꯔꯝ ꯂꯩꯀꯥꯏꯁꯨ ꯌꯥꯎꯔꯕ? ꯀꯥꯏꯗ? ꯁꯦ, ꯂꯝꯄꯥꯛꯀꯤ ꯀꯝꯃ꯭ꯌꯨꯅꯤꯇꯤ ꯍꯣꯜꯁꯦ꯫ ꯁꯤꯅ ꯅꯣꯡꯊꯣꯝ ꯂꯩꯀꯥꯏꯒꯤ꯫ ꯑꯁꯤꯅ ꯅꯣꯡꯊꯣꯝ ꯂꯩꯀꯥꯏꯁꯨ ꯂꯥꯏꯁ꯭ꯔꯝ ꯂꯩꯀꯥꯏꯁꯨ ꯂꯣꯏ ꯄꯨꯜꯂꯦ ꯑꯁꯣꯝꯗꯁꯨ꯫ ꯁꯤꯗ ꯂꯩꯁꯦ ꯌꯨꯝ ꯀꯌꯥꯃꯨꯛꯀꯤꯅꯣꯕ? ꯑꯁꯤ ꯌꯨꯝ ꯌꯥꯝꯃꯦ ꯍꯥꯏꯕ꯫ ꯁꯤꯒꯤ ꯅꯣꯡꯊꯣꯝ ꯂꯩꯀꯥꯏ ꯀꯝꯃ꯭ꯌꯨꯅꯤꯇꯤ ꯍꯣꯜꯁꯦ ꯁꯤꯗ ꯌꯨꯝ ꯌꯥꯝ ꯌꯥꯝꯃꯤ꯫ ꯁꯣꯝꯗ ꯂꯣꯏ ꯊꯨꯝꯖꯤꯟꯈꯤꯕꯒꯤ ꯃꯐꯝꯁꯤꯗ ꯑꯋꯥꯠꯄ ꯂꯩꯔꯤꯁꯦ ꯍꯧꯖꯤꯛ ꯃꯔꯨꯑꯣꯏꯅ ꯏꯁꯤꯡꯁꯦ, ꯏꯁꯤꯡ ꯊꯛꯅꯕ ꯑꯃꯗꯤ ꯁꯤꯟꯇꯦꯛꯁꯇ ꯏꯁꯤꯡꯒꯤ ꯑꯋꯥꯠꯄ ꯂꯩ꯫ ꯑꯩꯈꯣꯏꯅ ꯃꯐꯝꯁꯤꯗ ꯂꯩꯕ ꯏꯆꯤꯜ ꯏꯅꯥꯎꯁꯤꯡꯒ ꯋꯥꯔꯤ ꯁꯥꯟꯅꯖꯕꯗ ꯑꯩꯈꯣꯏꯒꯤ ꯏꯌꯥꯝꯕ ꯔꯣꯖꯤꯠ, ꯏꯌꯥꯝꯕ ꯕꯨꯂꯦꯠ ꯋꯥꯍꯦꯡꯕꯝꯅ ꯏꯁꯤꯡ ꯈꯔ ꯃꯇꯦꯡ ꯄꯥꯡꯕꯤꯔꯝꯃꯦ꯫ ꯑꯗꯨꯕꯨ ꯃꯐꯝ ꯈꯨꯗꯤꯡ ꯃꯌꯥꯝ ꯌꯥꯝꯕꯅꯤꯅ ꯂꯣꯏꯅꯃꯛꯇꯤ ꯄꯦꯜꯍꯟꯕ ꯉꯝꯗꯕꯅꯤꯅ ꯑꯋꯥꯠꯄꯗꯤ ꯃꯌꯥꯝ ꯂꯩꯔꯦ ꯇꯥꯛꯄꯤꯔꯛꯏ꯫ ꯑꯗꯨꯅ ꯌꯥꯔꯒꯗꯤ ꯏꯆꯤꯜ ꯏꯅꯥꯎ ꯄꯨꯛꯆꯦꯜ ꯆꯥꯎꯕ ꯃꯇꯦꯡ ꯄꯥꯡꯕꯤꯅꯤꯡꯕ ꯍꯥꯏꯇꯥꯔꯦ, ꯑꯗꯨꯃꯥꯏꯅ ꯂꯩꯔꯒꯗꯤ ꯁꯤꯒꯤ ꯀꯣꯡꯕ ꯂꯥꯏꯁ꯭ꯔꯝ ꯂꯩꯀꯥꯏꯒꯤ ꯀꯝꯃ꯭ꯌꯨꯅꯤꯇꯤ ꯍꯣꯜꯁꯤꯗ ꯆꯪꯉꯒ ꯈꯤꯇꯪ ꯃꯇꯦꯡ ꯄꯥꯡꯕꯤꯌꯨ꯫ ꯁꯣꯝꯗꯒꯤ ꯑꯞꯗꯦꯠ ꯑꯃꯨꯛ ꯂꯥꯛꯆꯔꯛꯀꯦ꯫ ꯅꯦꯠ ꯅꯨꯡꯉꯥꯏꯇꯕ꯭ꯔꯥ? ꯁꯤꯅ ꯁꯣꯔꯣꯛꯅꯤ꯫ ꯁꯣꯔꯣꯛꯁꯤꯗꯤ ꯌꯥꯝ ꯀꯟꯅ ꯊꯨꯝꯕ ꯑꯣꯏꯗꯦ, ꯑꯗꯨꯒ ꯌꯨꯝ ꯌꯨꯝ ꯊꯨꯝꯖꯤꯟꯈꯤꯕ, ꯂꯩꯔꯛ ꯊꯨꯝꯖꯤꯟꯈꯤꯕ, ꯆꯥꯎꯅ ꯈ꯭ꯋꯥꯡ ꯌꯧꯕ ꯌꯨꯝ ꯊꯨꯝꯖꯤꯟꯈꯤꯕꯗꯒꯤ ꯍꯧꯖꯤꯛ ꯁꯤꯒꯤ ꯀꯝꯃ꯭ꯌꯨꯅꯤꯇꯤ ꯍꯣꯜꯗ ꯈꯨꯗꯛꯀꯤ ꯑꯣꯏꯅ ꯔꯤꯂꯤꯐ ꯀꯦꯝꯞꯇ ꯍꯥꯏꯇꯥꯔꯦ, ꯑꯗ ꯂꯣꯏꯅ ꯍꯣꯡꯒꯠꯂ ꯂꯩꯔꯦ꯫ ꯑꯋꯥꯠꯄꯩ ꯑꯋꯥꯠꯄ ꯉꯥꯛꯇꯅꯦ ꯍꯥꯏꯕꯤꯔꯛꯏ꯫ ꯌꯥꯔꯒꯗꯤ ꯏꯆꯤꯜ ꯏꯅꯥꯎꯁꯤꯡꯅ ꯈꯤꯇꯪ ꯃꯇꯦꯡ ꯄꯥꯡꯕ ꯆꯠꯄ ꯀꯥꯡꯕꯨ ꯏꯆꯤꯜ ꯏꯅꯥꯎ ꯄꯨꯛꯆꯦꯜ ꯆꯥꯎꯕꯁꯤꯡꯅ ꯃꯐꯝꯗꯨꯗ ꯌꯧꯁꯤꯟꯕꯤꯌꯨ꯫ ꯑꯗꯨꯒ ꯑꯉꯝꯕ ꯈꯤꯇꯪ ꯃꯇꯦꯡ ꯄꯥꯡꯕꯤꯌꯨ ꯍꯥꯏꯖꯔꯤ꯫ ꯂꯥꯏꯚꯁꯦ ꯁ꯭ꯋꯥꯏꯗ ꯈꯤꯇꯪ ꯇꯦꯟꯖꯤꯟꯖꯒꯦ, ꯑꯁ꯭ꯋꯥꯏꯒꯤ ꯈꯤꯇꯪ ꯆꯪꯁꯤꯜꯂꯒ ꯑꯃꯨꯛ ꯊꯥꯖꯔꯛꯀꯦ꯫ ꯑꯩꯈꯣꯏ ꯍꯧꯖꯤꯛ ꯂꯩꯔꯤꯕ ꯃꯐꯝꯁꯦ ꯀꯣꯡꯕ ꯅꯣꯡꯊꯣꯝꯕꯝ ꯂꯩꯀꯥꯏ, ꯀꯣꯡꯕ ꯅꯣꯡꯊꯣꯝꯕꯝ, ꯀꯣꯡꯕ ꯌꯨꯠ ꯑꯣꯔꯒꯅꯥꯏꯖꯦꯁꯟ, KYOꯒꯤ ꯒ꯭ꯔꯥꯎꯟꯗꯅꯤ꯫ ꯑꯩꯈꯣꯏ ꯍꯧꯖꯤꯛ ꯏꯁꯤꯡ ꯑꯅꯝꯕ ꯂꯣꯏ ꯊꯨꯝꯖꯤꯟꯈ꯭ꯔꯦ꯫ ꯑꯗꯨꯅ ꯑꯩꯈꯣꯏ ꯁꯤꯅ ꯁꯣꯝꯅ ꯀꯣꯡꯕ ꯂꯥꯏꯁ꯭ꯔꯝ ꯂꯩꯀꯥꯏ ꯆꯠꯈꯤꯕ ꯌꯥꯕ ꯂꯝꯕꯤ, ꯑꯗꯨꯒ ꯁꯤ ꯀꯝꯃꯨꯅꯤꯇꯤ ꯍꯣꯜ ꯂꯩꯔꯦ꯫ ꯁꯤꯗꯅ ꯑꯩꯈꯣꯏꯒꯤ ꯀꯩꯅꯣ, ꯀꯩꯀꯨ ꯆꯠꯈꯤꯕ ꯌꯥꯕ ꯂꯝꯕꯤꯅꯤ꯫ ꯍꯧꯖꯤꯛ ꯃꯐꯝ ꯀꯣꯡꯕ ꯁꯤꯒꯤ ꯅꯣꯡꯊꯣꯝꯕꯝ ꯂꯩꯀꯥꯏꯁꯦ ꯏꯁꯤꯡ ꯊꯨꯝꯖꯤꯟꯈꯤꯕ ꯃꯔꯝꯅ ꯍꯧꯖꯤꯛ ꯌꯨꯝ ꯌꯨꯝꯗ ꯂꯩꯕ ꯌꯥꯗꯕꯗꯒꯤ ꯍꯧꯖꯤꯛ ꯁꯤꯒꯤ ꯑꯩꯈꯣꯏ ꯀꯝꯃꯨꯅꯤꯇꯤ ꯍꯣꯜꯗ ꯊꯣꯛꯂꯛꯑꯒ ꯂꯩꯔꯦ꯫ ꯇꯦꯝꯄꯔꯦꯔꯤ ꯑꯣꯏꯅ ꯔꯤꯂꯤꯐ ꯀꯦꯝꯞ ꯍꯥꯡꯉ ꯂꯩꯕꯅꯤ꯫ ꯍꯧꯖꯤꯛ ꯏꯁꯤꯡ ꯊꯨꯝꯖꯤꯟꯈꯤꯕꯗꯒꯤ ꯁꯤ ꯀꯟꯗꯤꯁꯟꯁꯤꯅꯤ ꯍꯧꯖꯤꯛ ꯂꯩꯔꯤꯁꯦ꯫ ꯁꯤ ꯒ꯭ꯔꯥꯎꯟ ꯊꯨꯝꯈ꯭ꯔꯦ, ꯌꯨꯝ ꯂꯩꯔꯛ ꯑꯀꯨꯠ ꯑꯀꯨꯠꯄ ꯖꯒꯥꯁꯤꯡꯗꯣ ꯂꯣꯏ ꯊꯨꯝꯖꯤꯟꯈ꯭ꯔꯦ꯫ ꯑꯗꯨꯅ ꯍꯧꯖꯤꯛ ꯉꯔꯥꯡꯗꯒꯤ ꯍꯥꯏꯇꯥꯔꯦ, ꯏꯁꯤꯡꯁꯤ ꯊꯨꯝꯖꯤꯜꯂꯛꯄꯅꯤꯅ ꯏꯃꯨꯡꯗ ꯂꯩꯕ ꯌꯥꯗꯕꯅꯤꯅ ꯑꯩꯈꯣꯏ ꯀꯝꯃꯨꯅꯤꯇꯤ ꯍꯣꯜꯗ ꯁꯨꯃꯥꯏꯅ ꯊꯣꯛꯂꯛꯄꯅꯤ꯫ ꯏꯆꯤꯜ ꯏꯅꯥꯎ ꯃꯌꯥꯝꯅ ꯏꯁꯤꯡ ꯏꯆꯥꯎꯗ ꯃꯥꯌꯣꯛꯅꯔꯕ ꯑꯩꯈꯣꯏ ꯏꯃꯥ ꯏꯆꯥ ꯏꯆꯦ ꯏꯆꯟ ꯃꯌꯥꯝꯁꯤꯕꯨ ꯃꯇꯦꯡ ꯄꯥꯡꯕꯤꯅꯤꯡꯕ ꯄꯨꯛꯆꯦꯜ ꯆꯥꯎꯕ ꯏꯆꯤꯜ ꯏꯅꯥꯎꯁꯤꯡꯅ ꯀꯣꯡꯕ ꯅꯣꯡꯊꯣꯝꯕꯝ ꯂꯩꯀꯥꯏ, ꯀꯣꯡꯕ ꯌꯨꯠ ꯑꯣꯔꯒꯅꯥꯏꯖꯦꯁꯟ ꯁꯤ ꯀ꯭ꯂꯕ ꯁꯤꯒ ꯄꯥꯎ ꯐꯥꯎꯅꯕꯤꯔꯒ ꯅꯠꯇ꯭ꯔꯒ ꯑꯩꯈꯣꯏꯒꯤ ꯃꯐꯝꯁꯤꯃꯛꯇꯗ ꯁꯤ ꯀꯝꯃꯨꯅꯤꯇꯤ ꯍꯣꯜ ꯁ꯭ꯄꯣꯠꯁꯤꯗ ꯌꯧꯁꯤꯟꯕꯤꯔꯒ ꯍꯛꯊꯦꯡꯅꯅ ꯃꯇꯦꯡ ꯑꯝꯇꯪ ꯄꯥꯡꯕꯤꯌꯨ, ꯂꯥꯛꯄꯤꯌꯨ꯫ ꯄꯨꯛꯆꯦꯜ ꯆꯥꯎꯔꯕꯁꯤꯡꯅ ꯁꯤꯗ ꯑꯋꯥꯠꯄꯒꯤ ꯑꯋꯥꯠꯄ ꯉꯥꯛꯇꯪ ꯉꯥꯏꯔꯦꯅ ꯇꯥꯛꯄꯤꯔꯛꯏ꯫ ꯆꯠꯂꯛꯀꯦ ꯖꯒꯥꯗꯣ꯫ ꯉꯔꯥꯡ ꯌꯥꯝ ꯅꯨꯡꯉꯥꯏꯇꯕ ꯊꯧꯗꯣꯛ, ꯇꯨꯔꯦꯟ ꯀꯥꯏꯕꯒꯤ ꯏꯁꯤꯡ ꯆꯦꯟꯊꯣꯔꯛꯄ ꯃꯌꯥꯝꯗꯨꯅ ꯑꯩꯈꯣꯏꯒꯤ ꯀꯣꯡꯕ ꯅꯣꯡꯊꯣꯝꯕꯝ ꯂꯩꯀꯥꯏꯁꯦ ꯑꯅꯝꯕ ꯊꯨꯝꯖꯤꯜꯂꯛꯈꯤꯕ꯫ ꯑꯗꯨꯅ ꯂꯩꯕ ꯌꯥꯔꯛꯇꯕꯗꯒꯤ ꯁꯣꯝ ꯅꯥꯀꯟꯗ ꯁꯨꯃꯥꯏꯅ ꯁꯤꯒꯤ ꯀꯝꯃꯨꯅꯤꯇꯤ ꯍꯣꯜꯁꯤꯗ ꯑꯣꯏꯅ ꯔꯤꯂꯤꯐ ꯀꯦꯝꯞ ꯑꯣꯏꯅ ꯇꯧꯔ ꯂꯩꯕꯅꯤ꯫ ꯀꯣꯡꯕ ꯅꯣꯡꯊꯣꯝꯕꯝ ꯂꯩꯀꯥꯏꯗ ꯂꯩꯕ ꯑꯣꯜ ꯑꯦꯖ ꯍꯣꯝ ꯁꯤ꯫ ꯃꯅꯨꯡꯗ ꯃꯤꯗꯤ ꯂꯩꯕ꯭ꯔꯣ? ꯂꯩꯇ꯭ꯔꯦ꯫ ꯑꯣ, ꯃꯤ ꯀꯌꯥ ꯂꯩꯕ? ꯃꯤ ꯀꯩꯅꯣ ꯂꯩ, ꯃꯤ 19 ꯂꯩꯌꯦ꯫ ꯂꯤꯂꯥ ꯌꯦꯡꯕ꯫ 19? 19 ꯂꯩꯕꯁꯦ ꯍꯧꯖꯤꯛ ꯑꯩꯈꯣꯏꯒꯤ ꯁꯣꯁꯦꯜ ꯋꯦꯜꯐꯤꯌꯔ ꯗꯤꯄꯥꯔꯠꯃꯦꯟꯒꯤ ꯑꯩꯈꯣꯏꯒꯤ ꯁꯔ ꯗꯥꯏꯔꯦꯛꯇꯔ ꯑꯗꯨꯒ DSOꯅꯅꯦ ꯄꯨꯂꯞ ꯄꯨꯔ ꯆꯠꯈ꯭ꯔꯦꯕ꯫ ꯀꯩꯅꯣꯒꯤ ꯐꯪꯁꯟ ꯑꯃ ꯂꯩꯕꯒꯤ꯫ ꯐꯪꯁꯟ ꯑꯃ ꯂꯩꯕꯒꯤ꯫ ꯏꯕꯣꯌꯥꯏꯃ ꯁꯨꯃꯥꯏꯅ ꯀꯣꯅꯨꯡꯃꯥꯡꯒꯤꯗꯣ? ꯑꯩꯈꯣꯏꯒꯤ ꯄꯨꯂꯞ ꯆꯠꯈꯤ꯫ ꯍꯧꯖꯤꯛ ꯈꯔ ꯃꯉꯥ ꯇꯔꯨꯛ ꯆꯠꯄ ꯉꯝꯗꯕ꯫ ꯇꯔꯨꯛ ꯇꯔꯦꯠꯃꯨꯛ ꯂꯩ꯫ ꯑꯣ, ꯃꯅꯨꯡꯗ꯫ ꯑꯩꯈꯣꯏ ꯑꯣꯜ ꯑꯦꯖ ꯍꯣꯝꯁꯦ ꯏꯁꯤꯡ ꯊꯨꯝꯖꯤꯟꯈ꯭ꯔꯦ꯫ ꯄꯨꯂꯞꯅ ꯃꯤꯑꯣꯏ 19 ꯂꯩ ꯍꯥꯏ꯫ ꯑꯗꯨꯕꯨ ꯐꯪꯁꯟ ꯑꯃ ꯌꯥꯎꯕꯒꯤ ꯃꯤꯑꯣꯏꯁꯤꯡꯗꯤ ꯆꯠꯈ꯭ꯔꯦ, ꯈꯔ ꯑꯃ ꯆꯠꯈ꯭ꯔꯦ, ꯑꯗꯨꯕꯨ ꯈꯔ ꯑꯃ ꯆꯠꯄ ꯉꯝꯗꯕ ꯏꯃꯥ ꯄꯥꯕꯨꯡ ꯍꯥꯏꯇꯥꯔꯦ, ꯈꯔ ꯑꯃꯗꯤ ꯃꯣꯏ ꯁꯤꯗ ꯂꯩꯔꯤ ꯍꯥꯏ꯫ ꯑꯩꯈꯣꯏ ꯑꯝꯇꯪ ꯎꯍꯟꯖꯔꯛꯀꯦ꯫ ꯍꯧꯖꯤꯛ ꯂꯩꯔꯤꯕ ꯁꯦꯅꯤꯌꯔ ꯁꯤꯇꯤꯖꯦꯟ ꯍꯣꯝ ꯀꯣꯡꯕ ꯅꯣꯡꯊꯣꯝꯕꯝ ꯂꯩꯀꯥꯏꯗ ꯂꯩꯕ ꯃꯐꯝꯗꯨꯗ ꯂꯥꯛꯆꯔꯤꯁꯦ꯫ ꯍꯧꯖꯤꯛ ꯌꯥꯝꯅ ꯅꯨꯡꯉꯥꯏꯇꯕ ꯊꯧꯗꯣꯛ ꯍꯥꯏꯇꯥꯔꯦ, ꯏꯁꯤꯡꯁꯦ ꯁꯨꯃꯥꯏꯅ ꯊꯨꯝꯖꯤꯟꯈꯤꯕ꯫ ꯁꯤ ꯂꯩ ꯍꯧꯖꯤꯛ꯫ ꯏꯁꯤꯡ ꯐꯖꯅ ꯊꯨꯝꯃꯦ꯫ ꯑꯩ ꯏꯁꯤꯡ ꯊꯨꯝꯃꯝꯅꯤꯅ ꯑꯗꯨꯝ ꯂꯩꯔꯦ ꯁꯤꯗ꯫ ꯅꯥꯅꯤꯀꯣ ꯏꯃꯥ꯫ ꯁꯦꯟꯗꯟ ꯇꯣꯡꯗ꯭ꯔꯣ? ꯑꯀꯪꯕꯗ ꯂꯩꯌꯣ꯫ ꯆꯥꯛ ꯆꯥꯔꯕꯣ? ꯀꯩ ꯏꯟꯖꯥꯡ ꯆꯥꯔꯕ? ꯀꯩ ꯏꯟꯖꯥꯡ ꯆꯥꯔꯒꯦ? ꯍꯋꯥꯏ꯫ ꯃꯤꯡ ꯀꯩ ꯀꯧꯕ ꯅꯪꯒꯤ? ꯂꯥꯟꯆꯦꯟꯕꯤ꯫ ꯏꯕꯦꯝ ꯅꯪꯒꯤꯗꯤ? ꯄ꯭ꯔꯤꯌꯥꯗꯔꯁꯤꯅꯤ꯫ ꯄ꯭ꯔꯤꯌꯥꯗꯔꯁꯤꯅꯤ꯫ ꯏꯁꯤꯡꯁꯦ ꯁꯨꯃꯥꯏꯅ ꯃꯅꯨꯡ ꯀꯥꯐꯥꯎ ꯆꯪꯉꯦꯀꯣ꯫ ꯉꯁꯥꯏꯒꯤ ꯂꯩꯕ ꯀꯟꯗꯤꯁꯟꯁꯦ ꯁꯤꯅꯤ꯫ ꯑꯩꯈꯣꯏ ꯏꯆꯤꯜ ꯏꯅꯥꯎ ꯄꯨꯛꯆꯦꯜ ꯆꯥꯎꯕ, ꯃꯤꯅꯨꯡꯁꯤ ꯆꯥꯎꯕ, ꯑꯋꯥꯕ ꯇꯥꯔꯕꯗ ꯃꯇꯦꯡ ꯄꯥꯡꯕꯤꯕ ꯏꯆꯤꯜ ꯏꯅꯥꯎꯁꯤꯡꯅ ꯚꯤꯗꯤꯑꯣ ꯑꯁꯤ ꯎꯕꯤꯔꯒꯗꯤ ꯁꯤꯒꯤ ꯀꯣꯡꯕ ꯅꯣꯡꯊꯣꯝꯕꯝ ꯂꯩꯀꯥꯏꯗ ꯂꯩꯕ ꯃꯐꯝꯁꯤꯗ ꯑꯝꯇꯪ ꯌꯧꯁꯤꯟꯕꯤꯔꯒ ꯑꯋꯥꯠ ꯑꯄꯥ ꯈꯤꯇꯪ ꯑꯉꯝꯕ ꯃꯇꯦꯡ ꯈꯤꯇꯪ ꯄꯥꯡꯕꯤꯌꯨ ꯍꯥꯏꯖꯔꯤ꯫ ꯑꯋꯥꯠꯄꯒꯤꯗꯤ ꯑꯋꯥꯠꯄ ꯉꯥꯛꯇ ꯉꯥꯏꯔꯦ, ꯏꯁꯤꯡ ꯆꯥꯎꯕꯅꯤꯅ꯫ ꯑꯩ ꯏꯃꯥ ꯍꯣꯏ ꯄꯥꯕꯨꯡ ꯍꯣꯏꯒꯤ ꯁꯛꯇꯨꯁꯨ ꯑꯔꯣꯏ ꯄ꯭ꯔꯥꯏꯚꯦꯁꯤ ꯈꯤꯇꯪ ꯃꯦꯟꯇꯦꯟ ꯇꯧꯖꯔꯒꯦ꯫ ꯑꯗꯨꯕꯨ ꯃꯐꯝꯁꯤꯗ ꯀꯃꯥꯏꯅ ꯊꯨꯝꯗꯤ ꯊꯨꯝꯗ꯭ꯔꯤꯀꯣ꯫ ꯁꯣꯝꯗ ꯁꯤ ꯆꯪꯕ ꯍꯧꯔꯛꯑꯝꯃꯦꯅꯦ ꯏꯁꯤꯡꯀꯣ꯫ ꯆꯪꯉꯦ꯫ ꯑꯩꯈꯣꯏ ꯀꯩꯅꯣꯅꯦ, ꯑꯁꯣꯝꯗ ꯗꯣꯃꯤꯇ꯭ꯔꯤꯁꯦ ꯌꯦꯡꯕꯤꯕ, ꯁꯤ ꯄꯨꯡꯊꯨꯝ ꯊꯨꯝꯃꯦꯕ꯫ ꯁꯤꯒꯤꯁꯤꯗꯨꯁꯨ ꯁꯣꯝꯗ ꯑꯃꯨꯛ ꯄꯨꯈꯠꯂꯛꯄ꯫ ꯁꯤꯁꯨ ꯄꯨꯈꯠꯂꯛꯄ꯫ ꯄꯨꯈꯠꯂꯛꯑꯒ ꯄꯨꯂꯞ ꯁꯤꯗ ꯄꯨꯂꯞ ꯄꯨꯟꯃꯤꯟꯅꯍꯟꯕ ꯍꯥꯏꯇꯥꯔꯦ꯫ ꯁꯤꯅ ꯍꯧꯖꯤꯛ ꯐꯪꯁꯟꯗ ꯆꯠꯍꯧꯗꯕꯁꯤꯡ꯫ ꯐꯪꯁꯟ ꯆꯠꯍꯧꯗꯕ ꯍꯣꯏ ꯂꯩꯕꯀꯣ꯫ ꯆꯠꯇꯕ, ꯃꯣꯏ ꯆꯠꯄ ꯉꯝꯗꯕ, ꯑꯩꯈꯣꯏ ꯃꯤꯠ ꯎꯗꯕ꯫ ꯑꯣ꯫ ꯑꯩꯈꯣꯏ ꯏꯃꯥꯍꯣꯏ ꯁꯤꯗ ꯂꯩꯕ ꯑꯣꯜ ꯑꯦꯖ ꯍꯣꯝꯁꯤꯗ ꯃꯤꯠ ꯎꯗꯕ, ꯆꯠꯄ ꯉꯝꯗꯕ ꯀꯥꯡꯕꯨꯅ ꯂꯩꯍꯧꯕ, ꯑꯗꯨꯒ ꯃꯁꯥ ꯈꯔ ꯁꯣꯟꯕ, ꯑꯗ ꯈꯔ ꯀꯟꯕ ꯍꯥꯏꯅ ꯐꯪꯁꯟ ꯑꯃ ꯌꯥꯎꯕ ꯆꯠꯈꯤꯕ ꯏꯕꯣꯌꯥꯏꯃ ꯏꯃꯥ ꯂꯩꯂꯥ ꯀꯩꯅꯣ ꯀꯝꯄ꯭ꯂꯦꯛꯁꯇ ꯑꯩꯈꯣꯏꯒꯤ ꯒꯣꯔꯃꯦꯟꯒꯤ ꯗꯤꯄꯥꯔꯠꯃꯦꯟꯒ ꯈꯨꯠꯁꯤꯟꯅꯔꯒ ꯃꯣꯏꯒꯤ ꯊ꯭ꯔꯨ ꯆꯠꯈꯤꯕ ꯍꯥꯏꯇꯥꯔꯦ꯫ ꯁꯤꯁꯨ ꯍꯥꯟꯅ ꯂꯩꯐꯝꯂꯣ ꯁꯦ? ꯀꯩꯗ? ꯂꯩꯐꯝꯅꯦ, ꯑꯩꯈꯣꯏ ꯐꯃꯨꯡ ꯐꯃꯨꯡꯁꯦ ꯂꯣꯏ ꯂꯧꯊꯣꯛꯑꯦ꯫ ꯑꯩꯁ, ꯕꯥ, ꯁꯤꯗꯤ ꯌꯥꯝ ꯂꯨꯏꯍꯦ꯫ ꯑꯁ, ꯑꯩꯗꯤ ꯌꯥꯝꯅ ꯊꯦꯡꯕ ꯅꯤꯡꯉꯦ, ꯌꯥꯝ ꯂꯨꯏ ꯁꯤꯗꯤ꯫ ꯌꯥꯝ ꯂꯨꯏꯌꯦ꯫ ꯁꯤ ꯂꯣꯏꯔꯒ ꯍꯟꯗꯛ ꯑꯗꯒꯤ ꯁꯣꯝꯗꯁꯨ ꯐꯃꯨꯡ ꯂꯣꯏ ꯂꯧꯊꯣꯛꯑꯦ꯫ ꯁꯤꯁꯨ ꯑꯍꯟꯁꯤꯡ ꯂꯩꯐꯝꯅꯦ꯫ ꯂꯨꯕꯅꯦ, ꯂꯨꯕꯅꯦ꯫ ꯂꯨꯕꯅꯦ, ꯀꯨꯝꯒꯅꯨ ꯍꯥꯏꯕ꯫ ꯑꯗꯣ ꯃꯦꯗꯥꯝ ꯍꯣꯏ ꯁꯨꯝ ꯑꯩꯈꯣꯏ ꯁꯤꯁꯦ ꯁꯨꯡꯊꯨꯝ ꯊꯨꯝꯗꯦꯕ꯫ ꯍꯟꯗꯛ ꯊꯨꯝꯕ꯫ ꯑꯁꯨꯛ ꯀꯨꯏꯅ ꯇꯧꯔꯛꯄꯁꯦ ꯃꯃꯥꯡꯒꯤ ꯊꯨꯝꯗ꯭ꯔꯣ? ꯃꯃꯥꯡꯒꯤꯗꯨꯒ ꯍꯟꯗꯛꯀ ꯊꯨꯝꯕ꯫ ꯍꯟꯗꯛꯀ ꯊꯨꯝꯕꯅꯦꯕ꯫ ꯑꯗꯨꯅ ꯑꯩꯈꯣꯏ ꯚꯥꯞ ꯇꯥꯔꯦ, ꯁꯤꯗꯤ ꯑꯗꯨꯝ ꯊꯨꯝꯃꯛꯑꯗꯧ ꯃꯥꯜꯂꯦ ꯂꯩꯕꯥꯛ꯫ ꯍꯟꯗꯛꯇꯤ ꯏꯁꯤꯡ ꯅꯣꯡ ꯍꯦꯛ ꯍꯥꯡꯕꯒ ꯂꯩꯕꯥꯛ ꯊꯣꯟꯕꯁꯦꯅ ꯁꯤꯁꯦ ꯄ꯭ꯂꯥꯟ ꯇꯧꯅꯔꯤꯕ꯫ ꯃꯦꯗꯥꯝ, ꯀꯩꯅꯣꯝꯇ ꯍꯥꯏꯖꯒꯦ꯫ ꯑꯗꯣ ꯒꯣꯔꯃꯦꯟꯅꯗꯤ ꯃꯇꯦꯡ ꯃꯌꯥꯝ ꯄꯥꯡꯕꯤꯔꯦ, ꯑꯗꯣ ꯒꯣꯔꯃꯦꯟꯅ ꯄꯥꯡꯉꯒꯁꯨ ꯑꯋꯥꯠꯄ ꯑꯩꯈꯣꯏꯅ ꯉꯝꯕ ꯌꯥꯕ ꯂꯩꯗꯅꯀꯣ, ꯈꯤꯇꯪ ꯃꯦꯗꯥꯝ ꯍꯣꯏ ꯑꯋꯥꯠꯄꯗ ꯈꯤꯇꯪ ꯑꯩꯈꯣꯏꯅꯒ ꯃꯇꯦꯡ ꯄꯥꯡꯉꯛꯄ ꯌꯥꯕ, ꯃꯌꯥꯝꯅ ꯄꯨꯛꯆꯦꯜ ꯆꯥꯎꯕ ꯃꯇꯦꯡ ꯄꯥꯡꯉꯛꯄ ꯌꯥꯕꯁꯦ ꯀꯩ ꯀꯩ ꯍꯧꯖꯤꯛ ꯍꯧꯖꯤꯛ ꯑꯋꯥꯠꯄ ꯂꯩ? ꯍꯧꯖꯤꯛ ꯍꯧꯖꯤꯛ ꯈꯪꯗꯦ, ꯑꯋꯥꯠꯄ ꯍꯥꯏꯁꯦ꯫ ꯋꯥꯠꯄꯩꯗꯤ ꯋꯥꯠꯄ ꯃꯌꯥꯝ ꯂꯩꯔꯝꯃꯅꯤ, ꯏꯁꯤꯡ ꯆꯣꯠꯄꯅꯤꯅ꯫ ꯑꯗꯨꯅꯦ, ꯑꯗꯨꯝ ꯄꯥꯡꯕꯤꯅꯤꯡꯕ, ꯏꯁꯤꯡ, ꯃꯥꯅꯦ꯫ ꯑꯗꯨꯝ ꯑꯦꯅꯤ ꯁꯨꯝ ꯃꯔꯨ ꯑꯣꯏꯅ ꯐꯥꯔꯁ ꯄ꯭ꯔꯥꯏꯌꯣꯔꯤꯇꯤ꯫ ꯇꯧꯕꯗ ꯑꯗꯨꯝ ꯑꯦꯛꯁꯦꯞ ꯇꯧꯖꯩ ꯍꯥꯏꯇꯥꯔꯦ, ꯍꯔꯥꯎ ꯍꯔꯥꯎꯅ꯫ ꯃꯔꯨ ꯑꯣꯏꯅ ꯍꯧꯖꯤꯛ ꯍꯧꯖꯤꯛ ꯏꯁꯤꯡ ꯑꯃꯗꯤ ꯃꯥꯌꯣꯛꯅꯔꯝꯃꯅꯤ꯫ ꯏꯁꯤꯡ ꯑꯃ ꯁꯤ ꯏꯁꯤꯡ ꯃꯥꯌꯣꯛꯅꯔꯦ꯫ ꯊꯛꯅꯕꯅꯦ, ꯁꯤꯖꯤꯟꯅꯅꯕ ꯏꯁꯤꯡꯅꯦ꯫ ꯍꯣꯏ, ꯍꯣꯏ, ꯍꯣꯏ꯫ ꯏꯁꯤꯡ ꯂꯩꯇꯦ꯫ ꯏꯁꯤꯡ ꯂꯩꯗꯤ ꯂꯩ, ꯑꯗꯣ ꯈꯔ ꯑꯋꯥꯠꯄꯁꯤꯡ ꯂꯣꯏ ꯃꯇꯦꯡ ꯄꯥꯡꯅꯕ ꯑꯩꯈꯣꯏꯅ ꯃꯌꯥꯝꯗ ꯁꯨꯝ ꯑꯩꯈꯣꯏꯅ ꯄꯥꯎ ꯌꯦꯟꯖꯒꯦ ꯇꯧꯕꯅꯦꯕꯀꯣ꯫ ꯍꯣꯏ, ꯍꯣꯏ꯫ ꯏꯁꯤꯡ ꯑꯃꯅ ꯍꯧꯖꯤꯛ ꯐꯥꯔꯁ ꯄ꯭ꯔꯥꯏꯌꯣꯔꯤꯇꯤ ꯑꯃ ꯆꯪꯉꯦ꯫ ꯑꯇꯣꯞꯄ ꯀꯩꯀꯩ ꯆꯥꯅ ꯊꯛꯅꯕꯁꯨꯀꯣ ꯈꯤꯇꯪ ꯆꯪꯉꯤꯀꯣ꯫ ꯍꯣꯏ, ꯆꯥꯅ ꯊꯛꯅꯕ ꯊꯣꯛꯄ ꯈꯣꯠꯄ ꯌꯥꯗ꯭ꯔꯕꯅꯤꯅ꯫ ꯍꯣꯏ, ꯍꯣꯏ꯫ ꯏꯁꯤꯡ ꯂꯣꯏ ꯊꯨꯝꯖꯤꯜꯂꯛꯑꯕꯅꯤꯅ꯫ ꯍꯣꯏ, ꯍꯣꯏ꯫ ꯃꯦꯗꯥꯝꯁꯤ ꯏꯟꯆꯥꯔꯖꯀꯨꯝꯕ ꯑꯣꯏꯕ꯭ꯔꯥ? ꯃꯥꯅꯦ, ꯑꯩꯈꯣꯏꯅ ꯑꯃꯨꯛ ꯁꯦꯟꯅꯕꯩ ꯃꯌꯥꯝꯗꯣ ꯁꯦꯀ꯭ꯔꯦꯇꯔꯤ ꯆꯠꯈ꯭ꯔꯦꯀꯣ꯫ ꯃꯌꯥꯝꯗꯨꯒ꯫ ꯍꯥꯏꯗꯤ ꯑꯗꯨꯒ ꯑꯩꯈꯣꯏ, ꯑꯩ ꯑꯃꯨꯛ ꯂꯩꯍꯧꯗ ꯌꯥꯗꯕꯅꯤꯅ꯫ ꯃꯥꯅꯦ, ꯃꯥꯅꯦ꯫ ꯃꯦꯗꯥꯝꯒꯤ ꯃꯤꯡ ꯈꯤꯇꯪ? ꯑꯩꯒꯤ ꯃꯤꯡ ꯁꯅꯥ꯫ ꯃꯦꯗꯥꯝ, ꯑꯩꯈꯣꯏꯁꯤ ꯎꯅꯩꯁꯦ ꯑꯩꯈꯣꯏ ꯑꯣꯜ ꯑꯦꯖ ꯍꯣꯝꯁꯤꯗ ꯂꯩꯕꯤꯔꯝꯕ ꯃꯦꯗꯥꯝ ꯁꯅꯥꯒꯅꯤ꯫ ꯃꯦꯗꯥꯝ ꯁꯅꯥ ꯇꯥꯛꯄꯤꯔꯛꯄꯗ ꯍꯧꯖꯤꯛ ꯃꯃꯥꯡꯒꯤꯗ ꯑꯃꯨꯛ ꯏꯁꯤꯡ ꯆꯥꯎꯈ꯭ꯔꯦ, ꯑꯗꯨꯒ ꯍꯟꯗꯛꯀꯤꯁꯤꯒ ꯆꯥꯎꯕꯅꯤ꯫ ꯑꯗꯣ ꯏꯁꯤꯡ ꯆꯥꯎꯕꯅꯤꯅ ꯑꯋꯥꯠꯄꯗꯤ ꯑꯋꯥꯠꯄ ꯉꯥꯛꯇ ꯉꯥꯏꯔꯦ꯫ ꯒꯣꯔꯃꯦꯟꯅꯁꯨ ꯃꯌꯥꯝ ꯃꯇꯦꯡ ꯄꯥꯡꯉꯤ, ꯑꯗꯨꯕꯨ ꯃꯐꯝꯁꯦ ꯃꯌꯥꯝ ꯌꯥꯝꯕꯅꯤꯅ ꯈꯨꯗꯛꯇ ꯁ꯭ꯋꯤꯐ ꯑꯣꯏꯅ ꯑꯦꯛꯁꯟꯗ, ꯔꯦꯄꯤꯗ ꯑꯦꯛꯁꯟꯗ ꯃꯇꯦꯡꯁꯦ ꯄꯨꯂꯞꯀꯤ ꯑꯣꯏꯅ ꯄꯥꯡꯕ ꯉꯝꯗꯕ ꯖꯒꯥꯁꯨ ꯈꯤꯇꯪ ꯋꯥꯠꯍꯧꯕꯅꯤ ꯈꯪꯗꯦ, ꯑꯗꯩ ꯈꯤꯇꯪ ꯌꯧꯁꯤꯟꯕ ꯉꯝꯗꯕ ꯖꯒꯥꯁꯤꯡꯁꯦ ꯑꯩꯈꯣꯏ ꯄꯨꯛꯆꯦꯜ ꯆꯥꯎꯕ ꯏꯆꯤꯜ ꯏꯅꯥꯎꯁꯤꯡꯅ ꯃꯐꯝꯁꯤꯡꯗ, ꯁꯤꯒꯤ ꯃꯐꯝꯁꯤꯗ ꯑꯝꯇꯪ ꯌꯧꯁꯤꯟꯕꯤꯔꯝꯃꯣ, ꯑꯗꯨꯒ ꯑꯉꯝꯕ ꯈꯤꯇꯪ ꯃꯇꯦꯡ ꯄꯥꯡꯕꯤꯌꯨ꯫ ꯃꯔꯨꯑꯣꯏꯅ ꯊꯛꯅꯕ ꯏꯁꯤꯡ, ꯑꯗꯨꯒ ꯏꯔꯨꯖ ꯃꯥꯏꯊꯅꯕ, ꯑꯩꯈꯣꯏ ꯁꯤꯖꯤꯟꯅꯅꯕ ꯏꯁꯤꯡ ꯍꯥꯏꯇꯥꯔꯦ, ꯁꯤꯃꯗꯤ ꯈꯤꯇꯪ ꯄ꯭ꯔꯣꯕ꯭ꯂꯦꯝ ꯂꯩꯔꯦ꯫ ꯊꯛꯅꯕꯁꯦ ꯐꯥꯔꯁ ꯄ꯭ꯔꯥꯏꯌꯣꯔꯤꯇꯤꯗ ꯃꯌꯥꯝ ꯁꯤ ꯍꯥꯏꯔꯒ ꯑꯩ ꯑꯝꯇꯪ ꯇꯦꯟꯁꯤꯟꯖꯔꯒꯦ꯫ ꯃꯇꯦꯡ ꯄꯥꯡꯕ, ꯃꯤ ꯍꯣꯟꯗꯣꯛꯄ, ꯄꯣꯠ ꯆꯩ ꯍꯣꯟꯗꯣꯛꯄ ꯂꯥꯛꯄꯅꯦ꯫ ꯂꯥꯛꯑꯣ, ꯆꯪꯉꯁꯤ ꯂꯥꯛꯑꯣ꯫ ꯐꯣꯟ ꯃꯆꯥ ꯁꯣꯏ ꯌꯥꯎꯈꯤꯗꯣꯏ꯫ ꯀꯨꯝꯃꯛꯇ꯭ꯔꯗꯤ ꯆꯥꯕ ꯐꯪꯉꯣꯏ, ꯀꯨꯝꯃꯛꯇ꯭ꯔꯗꯤ ꯎꯄꯥꯏ ꯂꯩꯇꯦ꯫ ꯀꯩꯅꯣꯝꯇ ꯍꯥꯏꯒꯦ꯫ ꯍꯥꯏꯌꯣ꯫ ꯑꯁꯤꯒꯤ ꯌꯨꯝꯁꯦ ꯗꯣꯂꯥꯟ ꯃꯊꯛꯇꯅꯦ꯫ ꯍꯌꯦꯡ ꯑꯩꯈꯣꯏ ꯄꯣꯠ ꯀꯟꯇꯦꯛ ꯄꯤꯒꯗꯧꯅꯦꯕ꯫ ꯑꯗꯣ ꯅꯦꯒꯤ ꯂꯥꯏꯈꯨꯗꯦꯡ ꯑꯅꯤ ꯂꯩꯔꯦꯕꯀꯣ꯫ ꯗꯣꯂꯥꯟ ꯃꯊꯛꯇ꯫ ꯑꯗꯨ ꯑꯝꯇ ꯊꯥꯡꯗꯕꯤꯌꯨ꯫ ꯌꯥꯅꯤ, ꯌꯥꯅꯤ, ꯊꯥꯡꯗꯕꯤꯌꯨ꯫ ꯑꯁꯤꯒꯤ ꯌꯨꯝꯁꯤꯗ, ꯑꯀꯪꯕꯁꯤꯗ꯫ ꯑꯗꯨ ꯍꯣꯟꯕ ꯉꯝꯗ꯭ꯔꯦꯕ, ꯉꯁꯥꯏ ꯁꯨꯝ ꯈꯖꯤꯛ ꯈꯖꯤꯛ ꯍꯣꯟꯕꯗꯣ꯫ ꯌꯥꯅꯤ, ꯌꯥꯅꯤ꯫ ꯑꯁꯤꯒꯤ ꯌꯨꯝꯁꯤꯗ꯫ ꯅꯠꯇ꯫ ꯐꯣꯟꯁꯦ ꯑꯝꯇꯪ ꯁ꯭ꯋꯥꯏ ꯊꯝꯃꯝꯃꯗꯤ꯫ ꯑꯗꯨ ꯇꯤꯞꯇꯣ ꯄꯣꯔꯛꯑꯣ, ꯁꯤꯗꯒꯤ ꯀꯩꯅꯣ ꯂꯧꯊꯁꯤꯔꯣ, ꯂꯥꯏ ꯈꯨꯗꯦꯡ ꯂꯧꯊꯁꯤꯀꯣ꯫ ꯅꯠꯇꯦ, ꯅꯤꯝꯀꯤ ꯂꯧꯊꯁꯦꯕ ꯁꯤꯗꯒꯤ꯫ ꯁꯤꯗ ꯍꯥꯞꯄ ꯏꯜꯂꯁꯨ ꯌꯥꯅꯤ꯫ ꯇꯞ ꯑꯅꯤ ꯄꯥꯒ ꯇꯞ ꯑꯅꯤ꯫ ꯂꯕꯔ ꯑꯅꯤ ꯄꯨꯁꯜꯂꯣ꯫ ꯄꯩꯁꯥ ꯆꯣꯠꯂꯅꯤ, ꯐꯣꯟ ꯆꯣꯠꯂꯅꯤ꯫ ꯑꯩꯁ, ꯃꯁꯤꯗꯤ ꯏꯪꯕ ꯍꯧꯔꯛꯏꯕꯣ, ꯑꯇꯩ ꯂꯥꯏ꯫ ꯑꯩ ꯅꯣꯡ ꯐꯥꯗꯣꯛ ꯐꯖꯅ ꯂꯧꯔꯦ꯫ ꯅꯣꯏꯔꯣꯝꯗꯁꯨ ꯊꯨꯝꯗꯦ, ꯅꯥꯎꯕꯤ? ꯊꯨꯝꯗꯦꯕꯣ, ꯍꯟꯗꯛ ꯃꯃꯥꯡꯒꯤ ꯊꯨꯝꯃꯤꯗꯨꯗꯤ꯫ ꯑꯁꯣꯝ ꯄꯥꯊꯣꯔꯛꯄꯩꯗꯣ? ꯂꯝꯕꯤ ꯊꯤꯡꯕꯩ ꯈꯠꯅꯗꯥꯏꯅꯦ? ꯊꯥꯗꯣꯛꯏ, ꯊꯥꯗꯣꯛꯏ꯫ ꯃꯦꯗꯤꯌꯥꯟ ꯊꯨꯒꯥꯏꯔꯦ꯫ ꯊꯨꯒꯥꯏꯅꯕꯒꯤ꯫ ꯍꯧꯖꯤꯛ ꯂꯣꯏ ꯀꯩꯅꯣ ꯊꯨꯝ ꯂꯩꯔꯦ꯫ ꯑꯗꯨꯝ ꯊꯨꯒꯥꯏꯈꯤ ꯅꯣꯏꯒꯤ ꯂꯩꯉꯣꯏꯒ ꯃꯌꯥꯏꯒꯤ ꯃꯦꯗꯤꯌꯥꯟꯒꯤ꯫ ꯑꯗꯨ ꯌꯥꯔꯕꯣ? ꯑꯗꯨ꯫ ꯑꯩ ꯐꯣꯟꯁꯦ ꯁ꯭ꯋꯥꯏꯗ꯫ ꯑꯣ, ꯏꯌꯥꯝꯕ꯫ ꯉꯥꯏꯈꯣ꯫ ꯁꯤ ꯐꯣꯟꯁꯦ ꯑꯝ ꯊꯝꯂꯝꯒꯦ ꯉꯥꯛꯇꯪ꯫ ꯁꯤꯗ ꯅꯠꯇꯦ, ꯐꯣꯟꯗ ꯀꯤꯄꯦꯗ ꯃꯆꯥꯅꯤꯅ꯫ ꯐꯣꯟꯗꯣ꯫ ꯅꯦꯠꯋꯥꯛꯁꯦ ꯆꯞꯄꯦ꯫ ꯑꯩ